ꯉꯁꯤꯁꯨ ꯑꯃꯨꯛ ꯄꯨꯗꯨꯅ ꯂꯥꯛꯆꯔꯤ ꯊꯥꯖꯒꯤ ꯏꯄꯤꯁꯣꯗ 2꯫ ꯃꯌꯥꯝ ꯄꯨꯟꯅ ꯃꯤꯠꯌꯦꯡ ꯇꯥꯃꯤꯟꯅꯔꯁꯤ꯫ ꯀꯣꯔꯧ ꯃꯇꯝ ꯀꯌꯥꯒꯤ ꯃꯃꯥꯡꯗꯒꯤ ꯊꯤꯖꯔꯛꯄ ꯃꯤꯁꯛ ꯑꯃꯗꯤ ꯂꯥꯏꯕꯛꯅ ꯊꯦꯡꯅꯧ ꯍꯥꯏꯅ ꯇꯝꯂꯝꯂꯕꯅꯦ, ꯈꯪꯍꯧꯗꯅ ꯊꯦꯡꯅꯔꯦ꯫ ꯀꯣꯔꯧ ꯌꯥꯝꯅ ꯍꯔꯥꯎꯖꯈꯤ, ꯏꯁꯣꯔꯕꯨ ꯍꯟꯅ ꯍꯟꯅ ꯊꯥꯒꯠꯆꯔꯤ ꯍꯥꯏꯈꯤ꯫ ꯀꯣꯔꯧ ꯅꯨꯃꯤꯗꯥꯡꯒꯤ ꯆꯥꯛ ꯆꯥꯔꯦ, ꯐꯃꯨꯡꯗ ꯂꯣꯡꯅ ꯍꯤꯞꯅ ꯍꯤꯞꯅ ꯋꯥꯈꯜ ꯈꯜꯂꯤ꯫ ꯀꯔꯝꯅ ꯅꯨꯡꯁꯤ ꯍꯥꯏꯅ ꯐꯣꯡꯗꯣꯛꯂꯨꯗꯣꯏꯅꯣ ꯊꯥꯖꯕꯨ? ꯑꯃꯨꯛꯁꯨ ꯈꯜꯂꯤ, ꯊꯥꯖꯅ ꯌꯥꯔꯛꯇ꯭ꯔꯗꯤ ꯀꯃꯥꯏꯅ ꯇꯧꯕ? ꯍꯔꯥꯎ ꯍꯔꯥꯎ ꯌꯥꯕꯤꯔꯛꯂꯕꯗꯤ ꯅꯨꯡꯉꯥꯏꯅꯤꯗ ꯈꯟꯗꯨꯅ ꯑꯍꯤꯡꯗꯣ ꯇꯨꯝꯕ ꯊꯦꯝꯃꯤ꯫ ꯅꯣꯡꯉꯥꯜꯂꯦ, ꯀꯣꯔꯧ ꯍꯧꯒꯠꯂꯦ, ꯐꯃꯨꯡꯗꯒꯤ ꯃꯥꯡꯒꯣꯜꯂꯣꯝꯗ ꯊꯣꯛꯂꯛꯂꯦ, ꯑꯗꯨꯒ ꯂꯥꯏ ꯈꯨꯔꯨꯝꯂꯦ, ꯅꯨꯡꯉꯥꯏ ꯌꯥꯏꯐꯕ ꯃꯥꯏ ꯄꯥꯛꯄ ꯅꯨꯃꯤꯠ ꯑꯃ ꯑꯣꯏꯍꯟꯕꯤꯌꯨ ꯍꯥꯏꯅ꯫ ꯀꯣꯔꯧ ꯅꯨꯃꯤꯗꯥꯡ ꯋꯥꯏꯔꯝ ꯌꯧꯔꯛꯄꯗ ꯃꯌꯨꯝꯗꯒꯤ ꯊꯣꯛꯂꯛꯂꯦ, ꯑꯗꯨꯒ ꯊꯥꯖꯈꯣꯏꯗ ꯂꯥꯛꯂꯦ꯫ ꯋꯥꯈꯜꯗꯣ ꯈꯜꯂꯤ ꯃꯑꯣꯟ ꯃꯑꯣꯟ, ꯀꯔꯤꯒꯨꯝꯕ ꯊꯥꯖꯅ ꯌꯥꯔꯛꯇ꯭ꯔꯗꯤ ꯀꯃꯥꯏꯅ ꯇꯧꯅꯤ? ꯋꯥꯈꯜ ꯂꯩꯇꯥꯐꯝ ꯈꯪꯗꯦ꯫ ꯑꯁꯨꯝ ꯈꯟꯅ ꯈꯟꯅ ꯂꯥꯛꯄꯗꯨꯅ ꯊꯥꯖꯈꯣꯏꯒꯤ ꯂꯩꯀꯥꯏ ꯌꯧꯔꯦ꯫ ꯊꯥꯖ ꯑꯃꯗꯤ ꯊꯣꯏꯅꯨ ꯗꯨꯀꯥꯟꯗ ꯄꯣꯠ ꯑꯃ ꯂꯩꯔꯨꯕꯒꯤ ꯍꯜꯂꯛꯄꯗ ꯀꯣꯔꯧꯗꯨ ꯍꯦꯛ ꯊꯦꯡꯅꯔꯦ꯫ ꯊꯥꯖꯅ, "ꯀꯣꯔꯧ, ꯀꯗꯥꯏ ꯆꯠꯂꯨꯕꯅꯣ?" ꯀꯣꯔꯧꯅ, "ꯁꯨꯝ ꯀꯣꯏꯔꯛꯄꯅꯦ꯫" ꯊꯣꯏꯅꯨꯅ ꯑꯃꯨꯛ ꯍꯥꯏꯔꯛꯏ, "ꯀꯣꯔꯧ, ꯀꯔꯤ ꯏꯟꯁꯥꯡ ꯆꯥꯔꯒꯦ?" ꯀꯣꯔꯧꯅ, "ꯀꯥꯡꯁꯣꯏ ꯆꯥꯏꯌꯦ, ꯅꯈꯣꯏꯗꯤ ꯀꯔꯤ ꯆꯥꯔꯒꯦ?" ꯊꯣꯏꯅꯨꯅ, "ꯉꯥ ꯆꯥꯏꯌꯦ꯫" ꯊꯥꯖꯅ, "ꯀꯣꯔꯧ, ꯌꯨꯝꯗ ꯆꯪꯂꯨꯁꯦ ꯂꯥꯛꯑꯣ" ꯍꯥꯏꯗꯨꯅ ꯍꯥꯏꯔꯛꯑꯦ꯫ ꯀꯣꯔꯧꯅ ꯍꯣꯏ ꯍꯥꯏꯔꯒ ꯀꯣꯔꯧ, ꯊꯣꯏꯅꯨ ꯄꯨꯟꯅ ꯃꯈꯣꯏ ꯑꯍꯨꯝ ꯆꯪꯂꯛꯂꯦ, ꯑꯗꯨꯒ ꯀꯥꯗ ꯐꯝꯂꯦ꯫ ꯊꯥꯖꯅ, "ꯀꯣꯔꯧ, ꯆꯥ ꯂꯣꯜꯂꯛꯀꯦ, ꯆꯥ ꯊꯛꯈꯤꯁꯦ꯫" ꯀꯣꯔꯧꯅ, "ꯂꯣꯜꯂꯨꯔꯅꯨ, ꯋꯥꯅꯕꯅꯦ꯫" ꯊꯥꯖꯅ, "ꯌꯥꯗꯦ, ꯌꯥꯗꯦ, ꯊꯛꯈꯤꯗꯕꯅꯤ꯫" ꯊꯥꯖ ꯆꯥ ꯂꯣꯟꯕ ꯆꯪꯈ꯭ꯔꯦ꯫ ꯊꯣꯏꯅꯨꯅ ꯑꯃꯨꯛ ꯍꯥꯏꯔꯛꯏ, "ꯀꯣꯔꯧ, ꯀꯔꯤ ꯀꯔꯤ ꯍꯣꯠꯅꯔꯤꯒꯦ ꯍꯧꯖꯤꯛꯀꯥꯟꯁꯤꯕꯣ?" ꯀꯣꯔꯧꯅ, "ꯁꯔꯀꯥꯔꯒꯤ ꯊꯕꯛꯁꯨ ꯐꯪꯗꯦ, ꯁꯦꯟꯇ꯭ꯔꯦꯜꯒꯤ ꯑꯂꯥꯛ ꯑꯂꯥꯛꯄ ꯑꯦꯛꯖꯥꯝꯁꯤꯡ ꯊꯥꯔꯤ, ꯃꯇꯝ ꯂꯦꯟꯕ ꯑꯣꯏꯅ ꯑꯉꯥꯡ ꯇꯨꯏꯁꯟꯁꯨ ꯇꯧꯔꯤ, ꯑꯁꯤ ꯃꯉꯥꯏꯔꯦ ꯇꯧꯕ ꯍꯥꯏꯕꯕꯨ꯫" ꯇꯥꯟꯖꯥ ꯑꯗꯨꯗ ꯊꯥꯖ ꯆꯥ ꯂꯣꯟꯕ ꯂꯣꯏꯔꯗꯨꯅ ꯆꯥ ꯄꯨꯊꯣꯔꯛꯏ꯫ ꯊꯥꯖꯅ, "ꯀꯣꯔꯧ, ꯆꯥ ꯊꯛꯁꯦ" ꯍꯥꯏꯔꯒ ꯆꯥꯗꯣ ꯀꯣꯔꯧꯗ ꯄꯤ꯫ ꯀꯣꯔꯧꯅ, "ꯊꯥꯖꯒꯤ ꯆꯥꯁꯤꯗꯤ ꯌꯥꯝ ꯍꯥꯎꯏ꯫" ꯊꯥꯖꯅ ꯄꯪꯊꯥ ꯍꯦꯛ ꯊꯥꯒꯠꯄꯤꯔꯦ꯫ ꯀꯣꯔꯧꯅ, "ꯊꯥꯒꯠꯄ ꯅꯠꯇꯦ, ꯑꯁꯦꯡꯕꯅꯦ꯫" ꯑꯁꯨꯝꯅ ꯋꯥꯔꯤ ꯋꯥꯇꯥꯏ ꯁꯥꯟꯅꯃꯤꯟꯅꯔꯦ ꯃꯈꯣꯏ ꯑꯍꯨꯝ꯫ ꯀꯣꯔꯧꯅ, "ꯆꯥꯁꯨ ꯊꯛꯑꯦ, ꯑꯗꯨꯅ ꯑꯩꯁꯨ ꯍꯟꯈꯤꯅꯕ ꯇꯧꯔꯒꯦ꯫" ꯊꯥꯖꯅ, "ꯐꯔꯦ ꯑꯗꯨꯗꯤ" ꯍꯥꯏꯔꯒ ꯊꯣꯡꯒꯥꯜꯂꯣꯝꯗ ꯊꯥꯖ ꯑꯃꯗꯤ ꯊꯣꯏꯅꯨ ꯀꯣꯔꯧꯕꯨ ꯊꯤꯟꯗꯣꯛꯄ ꯊꯣꯛꯂꯛꯏ꯫ ꯀꯣꯔꯧꯅ, "ꯊꯣꯏꯅꯨ, ꯑꯩ ꯋꯥ ꯑꯝꯇ ꯍꯥꯏꯅꯤꯡꯏ" ꯍꯥꯏꯔꯒ ꯊꯣꯏꯅꯨꯗꯨ ꯀꯧꯊꯣꯛꯏ꯫ ꯊꯥꯖꯅ, "ꯀꯔꯤ ꯋꯥꯅꯣꯅꯦ? ꯑꯩ ꯇꯥꯕ ꯌꯥꯗꯕ꯭ꯔꯣ?" ꯀꯣꯔꯧꯅ, "ꯌꯥꯗꯦ꯫" ꯊꯣꯏꯅꯨꯅ, "ꯀꯔꯤ ꯋꯥꯅꯣ ꯀꯣꯔꯧ?" ꯀꯣꯔꯧꯅ, "ꯊꯣꯏꯅꯨ, ꯊꯥꯖꯁꯦ ꯌꯥꯝ ꯅꯨꯡꯁꯤꯖꯩ, ꯑꯗꯨꯅ ꯃꯉꯣꯟꯗ ꯑꯃꯨꯛꯇ ꯍꯥꯏꯕꯤꯌꯨ꯫ ꯑꯗꯣ ꯍꯌꯦꯡ ꯑꯩ ꯂꯥꯛꯀꯦ, ꯃꯥꯒꯤ ꯔꯤꯄ꯭ꯂꯥꯏ ꯀꯔꯤ ꯄꯤꯔꯛꯀꯦ ꯍꯥꯏꯕꯗꯨ ꯇꯥꯕ꯫" ꯊꯣꯏꯅꯨꯅ, "ꯍꯣꯏ, ꯑꯩ ꯍꯥꯏꯔꯒꯦ꯫" ꯀꯣꯔꯧꯅ, "ꯊꯥꯖ, ꯑꯩ ꯑꯃꯨꯛ ꯆꯠꯈ꯭ꯔꯒꯦ꯫" ꯊꯥꯖꯅ, "ꯍꯣꯏ, ꯐꯔꯦ꯫" ꯀꯣꯔꯧꯗꯣ ꯆꯠꯈ꯭ꯔꯦ꯫ ꯊꯣꯏꯅꯨꯅ, "ꯀꯣꯔꯧꯅ ꯋꯥ ꯑꯃ ꯍꯥꯏꯔꯝꯃꯦ꯫" ꯊꯥꯖ ꯉꯥꯏꯉꯝꯗꯅ, "ꯀꯔꯤ ꯍꯥꯏꯔꯝꯃꯤꯅꯣ?" ꯊꯣꯏꯅꯨꯅ, "ꯌꯥꯝꯅ ꯇꯥꯅꯤꯡꯉꯕ꯭ꯔꯣ?" ꯊꯥꯖꯅ, "ꯁꯦ, ꯁꯠ ꯁꯠ ꯍꯥꯏꯔꯣꯕ, ꯃꯇꯝ ꯃꯥꯡꯍꯜꯂꯅꯨ꯫" ꯊꯣꯏꯅꯨꯅ, "ꯑꯣ, ꯀꯣꯔꯧꯅ ꯅꯪꯁꯦ ꯌꯥꯝ ꯅꯨꯡꯁꯤꯖꯩꯅ ꯍꯥꯏꯔꯝꯃꯤꯕ꯫" ꯊꯥꯖꯅ ꯏꯀꯥꯏꯔꯞ ꯇꯧꯏ꯫ ꯊꯥꯖ, "ꯑꯁꯦꯡꯕ꯭ꯔꯥ ꯊꯣꯏꯅꯨ?" ꯊꯣꯏꯅꯨꯅ, "ꯍꯣꯏ, ꯑꯁꯦꯡꯕꯅꯦ꯫ ꯑꯗꯣ ꯍꯌꯦꯡ ꯔꯤꯄ꯭ꯂꯥꯏ ꯍꯪꯕ ꯂꯥꯛꯀꯅꯤ ꯍꯥꯏꯌꯦ꯫ ꯀꯔꯤ ꯄꯥꯎꯈꯨꯝ ꯄꯤꯗꯣꯏꯅꯣ?" ꯊꯥꯖꯅ ꯏꯀꯥꯏꯔꯞ ꯇꯧꯅ, "ꯈꯜꯂꯛꯈꯤꯒꯦ꯫" ꯊꯣꯏꯅꯨꯅ, "ꯈꯜꯂꯨꯔꯅꯨ ꯏꯕꯦꯝꯃ, ꯃꯁꯛ ꯃꯇꯧ ꯐꯖꯕ, ꯃꯕꯨꯛ ꯃꯄꯥꯎ ꯐꯕ ꯃꯤ ꯑꯃꯅ ꯄ꯭ꯔꯣꯄꯣꯁ ꯇꯧꯔꯛꯂꯕꯁꯤꯕꯨ꯫" ꯊꯥꯖ ꯌꯥꯅꯤꯡꯂꯕꯁꯨ ꯅꯨꯄꯤ ꯑꯣꯏꯕꯒꯤ ꯍꯧꯅꯕꯤ ꯃꯃꯜ ꯀꯥꯍꯜꯂꯤꯕꯗꯨꯅꯤ꯫ ꯊꯃꯣꯏꯅꯨꯡꯗꯗꯤ ꯀꯣꯔꯧꯕꯨ ꯅꯨꯡꯁꯤꯕꯅ ꯂꯣꯏꯔꯄꯣꯠꯅꯤ꯫ ꯊꯥꯖꯅ, "ꯔꯤꯄ꯭ꯂꯥꯏꯗꯤ ꯍꯌꯦꯡ ꯄꯤꯔꯒꯦ꯫" ꯑꯁꯣꯝꯗꯅ ꯀꯣꯔꯧ ꯇꯨꯝꯕ ꯆꯥꯕ ꯌꯥꯗꯦ꯫ ꯍꯌꯦꯡ ꯊꯥꯖꯅ ꯌꯥꯔꯛꯇ꯭ꯔꯕꯗꯤ ꯀꯃꯥꯏꯅ ꯇꯧꯕ? ꯁꯔꯀꯥꯔꯒꯤ ꯊꯕꯛ ꯇꯧꯗꯨꯅ ꯃꯇꯤꯛ ꯆꯥꯕ ꯃꯤ ꯑꯃ ꯑꯣꯏꯕꯁꯨ ꯑꯣꯏꯗ꯭ꯔꯤ꯫ ꯑꯗꯨꯅ ꯋꯥꯈꯜꯗ ꯃꯑꯣꯟ ꯃꯑꯣꯟ ꯈꯜꯂꯤ꯫ ꯑꯗꯨꯕꯨ ꯊꯃꯣꯏꯅꯨꯡꯗ ꯃꯇꯤꯛ ꯆꯥꯕ ꯃꯤ ꯑꯃꯗꯤ ꯑꯣꯏꯒꯦ ꯈꯜꯂꯤ꯫ ꯀꯣꯔꯧ ꯉꯥꯏꯕ ꯉꯝꯗꯦ ꯔꯤꯄ꯭ꯂꯥꯏ ꯍꯪꯕ ꯆꯠꯀꯗꯕ ꯃꯇꯝꯗꯣ꯫ ꯑꯁꯨꯝꯅ ꯉꯥꯏꯅ ꯉꯥꯏꯅ ꯌꯧꯁꯜꯂꯛꯂꯦ ꯃꯇꯝꯗꯣ꯫ ꯄꯨꯛꯅꯤꯡꯗꯤ ꯆꯔꯥꯡꯅꯩ, ꯂꯩꯇꯥꯐꯝ ꯈꯪꯗꯦ꯫ ꯀꯣꯔꯧ ꯅꯨꯃꯤꯗꯥꯡꯋꯥꯏꯔꯝꯒꯤ ꯅꯨꯡꯁꯥ ꯏꯪꯊꯔꯛꯂꯕꯗ ꯂꯥꯛꯂꯦ ꯊꯥꯖꯈꯣꯏꯔꯣꯝꯗ꯫ ꯀꯣꯔꯧ ꯍꯪꯒꯠ ꯍꯟꯗ ꯆꯠꯂꯤ ꯊꯥꯖꯈꯣꯏꯒꯤ ꯊꯣꯡꯒꯥꯜ ꯃꯌꯥꯗ꯫ ꯎꯗꯦ ꯊꯥꯖ ꯑꯃꯗꯤ ꯊꯣꯏꯅꯨ꯫ ꯋꯥꯈꯜꯗ ꯈꯜꯂꯤ, "ꯊꯥꯖꯁꯦ ꯌꯥꯅꯤꯡꯗ꯭ꯔꯕ ꯖꯥꯠꯂꯥ?" ꯀꯣꯔꯧ ꯋꯥꯈꯜ ꯈꯟꯅ ꯈꯟꯅ ꯂꯩꯔꯤꯉꯩꯗ ꯊꯣꯏꯅꯨꯅ, "ꯀꯣꯔꯧ, ꯅꯪ ꯂꯥꯛꯂꯕꯣ?" ꯀꯣꯔꯧꯅ, "ꯍꯣꯏ, ꯂꯥꯛꯂꯦ꯫" ꯊꯣꯏꯅꯨꯗꯣ ꯀꯣꯔꯧꯒꯤ ꯃꯅꯥꯛꯇ ꯆꯪꯁꯜꯂꯛꯏ꯫ ꯊꯥꯖꯗꯤ ꯏꯀꯥꯏꯗꯨꯅ ꯈꯔ ꯍꯟꯗꯣꯛꯂꯒ ꯂꯩ꯫ ꯀꯣꯔꯧꯅ, "ꯊꯥꯖꯅ ꯀꯔꯤ ꯍꯥꯏꯔꯛꯂꯒꯦ?" ꯊꯣꯏꯅꯨꯅ, "ꯌꯥꯔꯕꯅꯦ, ꯄꯥꯎ ꯅꯨꯡꯉꯥꯏꯕ ꯇꯥꯕꯒꯤ꯫ ꯀꯔꯤ ꯑꯆꯥꯄꯣꯠ ꯂꯩꯗꯣꯏꯅꯣ?" ꯀꯣꯔꯧꯅ, "ꯅꯣꯏꯅ ꯆꯥꯅꯤꯡꯕ ꯑꯃ ꯍꯦꯛꯇ ꯂꯩꯒꯦ꯫ ꯂꯩꯀꯥꯏꯒꯤ ꯍꯣꯇꯦꯜ ꯑꯃꯗ ꯆꯪꯉꯨꯁꯤ ꯂꯥꯛꯑꯣ꯫" ꯊꯣꯏꯅꯨꯅ, "ꯊꯥꯖ ꯂꯥꯛꯑꯣ, ꯏꯅꯦꯒꯤ ꯍꯣꯇꯦꯜꯗ ꯁꯤꯡꯖꯨ ꯕꯣꯔꯥ ꯆꯥꯔꯨꯁꯦ꯫" ꯊꯥꯖ ꯏꯀꯥꯏꯔꯞ ꯇꯧꯅ, "ꯌꯥꯔꯦ, ꯆꯥꯔꯒꯨꯝꯁꯦ꯫" ꯀꯣꯔꯧꯅ, "ꯊꯥꯖ, ꯀꯩꯅꯣ ꯑꯃꯇꯗꯤ ꯆꯥꯈꯣꯗꯅ꯫" ꯊꯥꯖ ꯏꯀꯥꯏꯅ, "ꯌꯥꯔꯅꯤꯗ꯫" ꯊꯣꯏꯅꯨꯅ, "ꯌꯥꯔꯣꯏ, ꯆꯥꯗꯕ ꯌꯥꯔꯣꯏ꯫" ꯊꯥꯖꯗꯣ ꯏꯀꯥꯏ ꯏꯀꯥꯏꯅ ꯆꯪꯂꯛꯑꯦ, ꯑꯗꯨꯒ ꯃꯈꯣꯏ ꯁꯤꯡꯖꯨ ꯕꯣꯔꯥ ꯆꯥꯃꯤꯟꯅꯔꯦ꯫ ꯊꯣꯏꯅꯨꯅ ꯀꯣꯔꯧꯗ, "ꯀꯣꯔꯧ, ꯊꯥꯖꯒ ꯋꯥꯔꯤ ꯉꯥꯏꯍꯥꯛ ꯁꯥꯟꯅꯧꯑꯣ꯫" ꯀꯣꯔꯧꯅ ꯊꯥꯖꯒꯤ ꯃꯅꯥꯛꯇ ꯆꯪꯂꯛꯏ꯫ ꯊꯥꯖꯗꯤ ꯌꯥꯝꯅ ꯏꯀꯥꯏꯖꯔꯝꯃꯤ꯫ ꯀꯣꯔꯧꯅ, "ꯊꯥꯖ, ꯅꯪ ꯑꯩꯒꯤ ꯅꯨꯡꯁꯤꯕꯕꯨ ꯑꯦꯛꯁꯦꯞ ꯇꯧꯕꯤꯔꯛꯄ ꯌꯥꯝ ꯍꯔꯥꯎꯏ꯫ ꯑꯩꯅ ꯅꯪꯕꯨ ꯊꯤꯔꯛꯄꯁꯦ ꯌꯥꯝ ꯀꯨꯏꯔꯕꯅꯤ, ꯑꯗꯨꯕꯨ ꯂꯥꯏꯕꯛꯅ ꯊꯦꯡꯅꯧ ꯍꯥꯏꯅ ꯇꯝꯂꯝꯂꯕꯅꯤꯅ ꯉꯁꯤꯗꯤ ꯅꯪ ꯑꯩ ꯊꯦꯡꯅꯔꯦ꯫" ꯊꯥꯖ ꯏꯀꯥꯏꯅ, "ꯑꯩꯕꯨ ꯍꯥꯟꯅ ꯈꯪꯈ꯭ꯔꯕꯣ?" ꯀꯣꯔꯧꯅ, "ꯍꯣꯏ, ꯅꯣꯡꯃ ꯎꯈ꯭ꯔꯦ꯫ ꯊꯣꯏꯅꯨꯒ ꯅꯪꯒ ꯒꯥꯔꯤ ꯃꯆꯥ ꯑꯃ ꯇꯣꯡꯂꯒ ꯆꯠꯈꯤꯕꯗꯣ, ꯑꯗꯨꯗ ꯎꯍꯧꯕꯅꯤ꯫ ꯃꯗꯨꯒꯤ ꯃꯇꯨꯡꯗ ꯑꯩꯅ ꯅꯪꯕꯨ ꯊꯤꯔꯛꯄ ꯃꯇꯝ ꯀꯨꯏꯔꯕꯅꯤ꯫ ꯑꯗꯨꯕꯨ ꯊꯦꯡꯅꯕꯗꯤ ꯁꯨꯡꯂꯩ ꯂꯩꯈꯤꯗꯦ꯫ ꯅꯪꯅ ꯅꯍꯥꯟ ꯕꯣꯔ ꯈꯨꯔꯨꯝꯕ ꯅꯨꯃꯤꯠꯇ ꯑꯩꯈꯣꯏꯗ ꯂꯩꯔꯝꯕꯗꯣ, ꯑꯩꯗꯤ ꯃꯪꯂ ꯇꯥꯏꯕꯪꯂ ꯈꯪꯍꯧꯗ꯭ꯔꯦ ꯉꯥꯏꯍꯥꯛꯇꯤ꯫ ꯑꯗꯨꯒ ꯍꯔꯥꯎꯕꯒꯤ ꯄꯟꯈꯩꯁꯨ ꯂꯩꯈꯤꯗꯦ ꯅꯨꯃꯤꯠꯇꯣ꯫" ꯊꯥꯖꯅ ꯅꯣꯛꯂꯒ, "ꯑꯩꯁꯨ ꯀꯔꯤꯒꯤꯅꯣ ꯃꯥꯅ ꯑꯁꯨꯛ ꯃꯨꯟꯅ ꯌꯦꯡꯂꯤꯁꯤꯅ ꯍꯥꯏꯅ ꯈꯜꯂꯨꯔꯤꯅꯤ ꯅꯨꯃꯤꯠꯇꯣ꯫" ꯀꯣꯔꯧꯅ, "ꯈꯪꯗꯦ, ꯅꯨꯃꯤꯠꯇꯨꯗ ꯊꯦꯡꯅꯈꯤꯕꯅ ꯉꯁꯤꯗꯤ ꯅꯪ ꯑꯩ ꯊꯦꯡꯅꯔꯦ ꯊꯥꯖꯅ꯫ ꯍꯤꯌꯥꯡꯊꯥꯡ ꯂꯥꯏꯔꯦꯝꯕꯤ ꯏꯃꯥꯅ ꯊꯧꯖꯥꯟꯕꯤꯔꯦ ꯅꯨꯃꯤꯠꯇꯣ꯫" ꯀꯣꯔꯧꯅ, "ꯑꯣ, ꯅꯨꯃꯤꯠꯇꯣ ꯍꯤꯌꯥꯡꯊꯥꯡ ꯂꯥꯏꯔꯦꯝꯕꯤ ꯏꯃꯥ ꯈꯨꯔꯨꯝꯂꯨꯕ꯭ꯔꯣ?" ꯊꯥꯖꯅ, "ꯍꯣꯏ, ꯈꯨꯔꯨꯝꯂꯨꯏ꯫" ꯀꯣꯔꯧꯅ, "ꯑꯗꯨꯗꯤ ꯀꯔꯤ ꯕꯣꯔ ꯅꯤꯔꯛꯄꯅꯣ?" ꯊꯥꯖꯅ ꯅꯣꯛꯂꯒ, "ꯍꯥꯏꯗꯣꯛꯄ ꯌꯥꯗꯦ꯫" ꯀꯣꯔꯧꯅ, "ꯑꯣ, ꯑꯗꯨꯗꯤ ꯅꯨꯃꯤꯠꯇꯨꯗ ꯑꯩꯈꯣꯏ ꯊꯣꯡꯒꯥꯟꯗ ꯂꯩꯔꯝꯃꯤꯕ ꯃꯤꯁꯤꯡꯗꯨꯗꯤ ꯅꯣꯏꯒ ꯈꯪꯅꯕ꯭ꯔꯣ?" ꯊꯥꯖꯅ, "ꯈꯪꯅꯗꯦꯗ, ꯌꯥꯝꯅ ꯉꯥꯎꯁꯟꯅꯕ ꯃꯤꯁꯤꯡꯅꯤ ꯃꯈꯣꯏꯗꯣ꯫ ꯃꯈꯣꯏꯅ ꯇꯨꯡ ꯏꯟꯅꯔꯛꯄꯗ ꯇꯧꯐꯝ ꯈꯪꯗꯗꯨꯅ ꯆꯪꯂꯛꯄꯅꯤ ꯅꯈꯣꯏꯒꯤꯗ꯫ ꯍꯥꯟꯅ ꯃꯁꯛ ꯈꯪꯅꯕ ꯃꯤꯁꯨ ꯅꯠꯇꯦ꯫" ꯀꯣꯔꯧꯅ, "ꯃꯃꯥ ꯃꯄꯥꯅ ꯋꯥꯔꯛꯄ ꯉꯝꯗ꯭ꯔꯕ ꯉꯥꯎꯁꯟꯅꯕ ꯃꯤ ꯌꯥꯝ ꯂꯩꯔꯕꯅꯤ ꯊꯥꯖꯅ꯫ ꯑꯗꯣ ꯅꯪꯗꯤ ꯃꯔꯝ ꯃꯣꯛꯎꯀꯣ꯫" ꯀꯣꯔꯧꯅ ꯅꯣꯛꯂꯒ, "ꯃꯣꯛꯇꯗꯤ ꯀꯩꯅꯣ ꯊꯥꯖ, ꯑꯩ ꯅꯪꯕꯨꯗꯤ ꯊꯃꯣꯏ ꯁꯦꯡꯅ ꯅꯨꯡꯁꯤꯖꯕꯅꯤꯀꯣ꯫" ꯊꯥꯖꯅ, "ꯈꯪꯅꯕꯗ ꯉꯥꯏꯔꯤ, ꯑꯗꯨꯅ ꯑꯩꯗꯤ ꯊꯥꯖꯕ ꯉꯝꯈꯤꯔꯣꯏ꯫ ꯅꯪꯒꯤ ꯊꯕꯛꯅ ꯎꯠꯂꯛꯑꯣ ꯅꯨꯡꯁꯤ ꯍꯥꯏꯕꯗꯣ꯫ ꯆꯤꯟꯕꯥꯟ ꯊꯣꯡꯗ ꯈꯛꯇ ꯅꯨꯡꯁꯤꯕ, ꯊꯃꯣꯏꯅꯨꯡꯒꯤ ꯅꯨꯡꯁꯤꯕ ꯌꯥꯎꯗꯕ ꯀꯌꯥꯁꯨ ꯂꯩꯔꯕꯅꯤ ꯍꯧꯖꯤꯛꯀꯥꯟꯁꯦ꯫" ꯀꯣꯔꯧꯅ, "ꯆꯨꯝꯃꯤ ꯊꯥꯖ, ꯅꯪꯅ ꯍꯥꯏꯕ, ꯑꯗꯨꯕꯨ ꯑꯩꯒꯤ ꯅꯨꯡꯁꯤꯕꯗꯤ ꯊꯃꯣꯏꯅꯨꯡꯒꯤ ꯅꯨꯡꯁꯤꯕꯅꯦ꯫ ꯏꯕꯥꯅꯤ ꯂꯣꯏꯅꯔꯛꯄ ꯀꯥꯟꯗꯗ ꯈꯪꯂꯛꯀꯅꯤ꯫" ꯊꯥꯖꯅ, "ꯊꯃꯣꯏꯅꯨꯡꯒꯤ ꯑꯁꯦꯡꯕ ꯅꯨꯡꯁꯤꯕꯕꯨ ꯑꯣꯏꯔꯕꯗꯤ ꯑꯩꯒꯤ ꯂꯥꯏꯕꯛ ꯌꯥꯝꯅ ꯐꯕꯅꯤ꯫ ꯑꯗꯨꯕꯨ ꯆꯤꯟꯕꯥꯟꯗꯅ ꯑꯃ, ꯊꯃꯣꯏꯗꯅ ꯑꯃ ꯑꯣꯏꯔꯝꯂꯕ ꯑꯩꯗꯤ ꯅꯐꯝꯗꯒꯤ ꯂꯥꯞꯊꯣꯛꯈꯤꯅꯤꯀꯣ꯫" ꯀꯣꯔꯧꯅ, "ꯑꯍꯥꯟꯕꯒꯤ ꯑꯣꯏꯅ ꯅꯪꯅ ꯌꯥꯕꯤꯔꯛꯄ ꯑꯩꯒꯤꯗꯤ ꯂꯥꯏꯕꯛ ꯐꯕꯅꯤ꯫ ꯑꯩꯒ ꯂꯣꯏꯅꯔꯛꯄ ꯀꯥꯟꯗ ꯈꯪꯂꯛꯀꯅꯤ ꯑꯩꯒꯤ ꯑꯁꯦꯡꯕ ꯅꯨꯡꯁꯤꯕꯁꯦ꯫" ꯇꯥꯟꯖꯥ ꯑꯗꯨꯗ ꯊꯣꯏꯅꯨꯅ ꯅꯣꯛꯂꯒ ꯍꯥꯏꯔꯛꯏ, "ꯀꯣꯔꯧ, ꯋꯥꯔꯤ ꯂꯣꯏꯔꯕꯣ? ꯑꯍꯥꯟꯕ ꯅꯨꯃꯤꯠꯅꯤ, ꯋꯥꯔꯤꯗꯨ ꯂꯣꯏ ꯁꯥꯗꯣꯛꯈꯤꯗꯅ ꯃꯇꯨꯡꯗ ꯁꯥꯅꯕ ꯂꯩꯔꯣꯏꯀꯣ꯫" ꯀꯣꯔꯧꯅ ꯏꯀꯥꯏꯔꯞ ꯇꯧꯅ, "ꯂꯣꯏꯔꯦ, ꯂꯣꯏꯔꯦ" ꯍꯥꯏꯔꯛꯏ꯫ ꯊꯥꯖꯅ, "ꯐꯔꯦ, ꯃꯇꯝꯁꯨ ꯊꯦꯡꯖꯤꯜꯂꯛꯂꯦ, ꯀꯣꯟꯅ ꯑꯃꯨꯛ ꯎꯅꯔꯁꯦ, ꯑꯩꯈꯣꯏꯁꯨ ꯆꯪꯈ꯭ꯔꯒꯦ꯫" ꯀꯣꯔꯧꯅ, "ꯍꯣꯏ, ꯐꯔꯦ, ꯆꯪꯈ꯭ꯔꯣ, ꯀꯣꯟꯅ ꯑꯃꯨꯛ ꯂꯥꯛꯂꯒꯦ꯫" ꯊꯣꯏꯅꯨꯅ, "ꯀꯣꯔꯧ, ꯑꯩꯈꯣꯏꯒꯤ ꯏꯇꯥ ꯊꯥꯖꯁꯦ ꯋꯥꯔꯤ ꯁꯥꯟꯅꯕ ꯅꯨꯡꯉꯥꯏꯇ꯭ꯔꯣ?" ꯀꯣꯔꯧꯅ, "ꯅꯨꯡꯉꯥꯏꯌꯦ, ꯃꯕꯨꯛ ꯃꯄꯥꯎ ꯌꯥꯝ ꯐꯩ꯫" ꯊꯣꯏꯅꯨꯅ ꯅꯣꯛꯂꯒ, "ꯑꯍꯥꯟꯕ ꯎꯅꯕꯗ ꯉꯥꯏꯔꯤ, ꯌꯥꯝꯅ ꯊꯥꯒꯠꯈꯤꯅꯨꯗ꯫" ꯀꯣꯔꯧꯅ ꯅꯣꯛꯂꯒ, "ꯊꯥꯒꯠꯄ ꯅꯠꯇꯦ, ꯑꯁꯦꯡꯕꯅꯦ꯫" ꯊꯣꯏꯅꯨꯅ, "ꯐꯔꯦ, ꯑꯗꯨꯗꯤ ꯑꯩꯈꯣꯏꯁꯨ ꯂꯩꯍꯧꯔꯒꯦ, ꯅꯪꯁꯨ ꯆꯠꯈ꯭ꯔꯣ꯫" ꯀꯣꯔꯧꯅ, "ꯑꯣ, ꯍꯣꯏ, ꯐꯔꯦ, ꯂꯩꯍꯧꯔꯣ" ꯍꯥꯏꯔꯒ ꯀꯣꯔꯧ ꯃꯌꯨꯝꯗ ꯍꯜꯂꯛꯂꯦ꯫ ꯊꯥꯖꯈꯣꯏꯁꯨ ꯃꯌꯨꯝꯗ ꯆꯪꯈ꯭ꯔꯦ꯫ ꯀꯣꯔꯧ ꯉꯁꯤꯗꯤ ꯃꯥꯒꯤ ꯅꯨꯡꯉꯥꯏꯕꯒꯤ ꯉꯝꯈꯩ ꯂꯩꯔꯝꯗꯦ꯫ ꯃꯥꯒꯤ ꯄꯨꯟꯁꯤꯒꯤ ꯕꯁꯟꯇ ꯍꯥꯏꯕꯗꯨ ꯂꯥꯛꯇꯨꯅ ꯅꯨꯡꯁꯤ ꯌꯦꯅꯤꯡ ꯍꯨꯜꯂꯛꯂꯦ꯫ ꯇꯨꯝꯕ ꯆꯥꯕ ꯊꯥꯖ ꯃꯥꯇꯕꯨ ꯅꯤꯡꯁꯤꯡꯗꯨꯅ ꯂꯩ꯫ ꯃꯁꯤꯕꯨ ꯅꯨꯡꯁꯤꯕꯒꯤ ꯍꯧꯅꯁꯥꯔꯥ ꯍꯥꯏꯅ ꯃꯇꯣꯝꯇ ꯈꯟꯖꯩ꯫ ꯑꯃꯨꯛꯁꯨ ꯃꯣꯃꯣꯟ ꯅꯣꯛꯏ꯫ ꯃꯇꯣꯝꯇ ꯋꯥꯍꯪ ꯍꯪꯉꯤ, ꯃꯪꯂꯥꯟ ꯀꯌꯥ ꯁꯥꯒꯠꯇꯨꯅ꯫ ꯑꯃꯨꯛꯁꯨ ꯃꯇꯣꯝꯇ ꯈꯟꯖꯩ, "ꯑꯩꯁꯦ ꯃꯤꯅ ꯎꯈ꯭ꯔꯕꯗꯤ ꯑꯉꯥꯎꯕꯅꯤ ꯍꯥꯏꯕ ꯇꯥꯔꯦ꯫ ꯑꯗꯨꯕꯨ ꯄꯨꯟꯁꯤꯒꯤ ꯑꯍꯥꯟꯕ ꯅꯨꯡꯁꯤꯕꯁꯦ ꯑꯁꯨꯝꯅ ꯇꯧꯔꯝꯒꯗ꯭ꯔꯥ ꯑꯇꯣꯞꯄ ꯃꯤꯁꯤꯡꯁꯨ?" ꯃꯇꯣꯝꯇ ꯍꯪꯖꯕ ꯃꯥꯒꯤ ꯋꯥꯍꯪꯅꯤ꯫ ꯆꯥꯔꯨ ꯊꯛꯂꯨꯕ ꯏꯟꯁꯥꯡ ꯏꯍꯥꯎꯗ ꯍꯥꯎꯏ, ꯋꯥꯈꯜꯅꯕꯨ ꯅꯨꯡꯉꯥꯏꯔꯕꯗꯤ꯫ ꯀꯣꯔꯧꯒꯤ ꯃꯃꯥꯅ, "ꯀꯣꯔꯧ, ꯀꯔꯤꯅꯣ ꯅꯪꯅ ꯅꯣꯛꯃꯤ ꯅꯣꯛꯃꯤ ꯇꯧꯔꯤꯗꯨꯕꯣ?" ꯀꯣꯔꯧ ꯈꯪꯄ꯭ꯔꯦꯛ ꯍꯦꯛ ꯈꯪꯉꯤ꯫ ꯀꯣꯔꯧꯅ, "ꯀꯩꯁꯨ ꯇꯧꯗꯦꯗ ꯏꯃꯥ꯫" ꯃꯃꯥꯅ, "ꯅꯪꯕꯨ ꯅꯇꯣꯝꯇ ꯅꯣꯛꯃꯤ ꯅꯣꯛꯃꯤ ꯇꯧꯔꯤꯗꯨꯕꯨ ꯍꯦꯂꯣꯏꯒꯗꯨ ꯑꯣꯛꯅꯔꯕꯣ?" ꯀꯣꯔꯧꯅ ꯏꯀꯥꯏꯔꯞ ꯇꯧꯅ, "ꯀꯗꯥꯏꯗꯒꯤꯅꯣꯗ ꯏꯃꯥ, ꯑꯣꯟꯊꯣꯛ ꯑꯣꯟꯊꯣꯛꯄ, ꯍꯧꯖꯤꯛꯄꯨ ꯀꯗꯥꯏꯗꯒꯤ ꯍꯦꯂꯣꯏꯅꯣ?" ꯃꯃꯥꯅ, "ꯑꯗꯨꯕꯨ ꯑꯩꯗꯤ ꯅꯪꯅ ꯅꯣꯛꯃꯤ ꯅꯣꯛꯃꯤ ꯇꯧꯕꯗꯨꯗ ꯍꯦꯂꯣꯏꯒ ꯑꯣꯛꯅꯔꯕ ꯖꯥꯠꯂꯥꯅ ꯈꯜꯂꯨꯔꯕꯅꯤꯅꯦ꯫" ꯀꯣꯔꯧꯅ, "ꯀꯩꯅꯣ ꯑꯃ ꯁꯨꯝ ꯅꯤꯡꯁꯤꯡꯂꯛꯇꯨꯅ ꯅꯣꯛꯂꯝꯕꯅꯤꯗ ꯏꯃꯥ꯫" ꯃꯃꯥꯅ, "ꯅꯪꯕꯨ ꯀꯗꯥꯏ ꯆꯠꯂꯨꯒꯦ ꯉꯁꯤꯕꯣ?" ꯀꯣꯔꯧꯅ, "ꯊꯥꯖꯊꯣꯏ ꯅꯈꯣꯏꯔꯣꯝꯗ ꯆꯠꯂꯨꯏꯌꯦ꯫" ꯃꯃꯥꯅ ꯅꯣꯛꯂꯒ, "ꯑꯣ, ꯈꯪꯂꯦ, ꯈꯪꯂꯦ, ꯑꯩꯅ ꯍꯦꯂꯣꯏ ꯑꯣꯛꯅꯔꯝꯃꯦꯅ ꯈꯜꯂꯨꯔꯤꯁꯤꯗꯤ ꯃꯤ ꯑꯣꯛꯅꯕ ꯑꯣꯏꯔꯝꯃꯦꯗꯅ꯫" ꯀꯣꯔꯧꯅ ꯏꯀꯥꯏꯔꯞ ꯇꯧꯅ, "ꯑꯁ, ꯌꯥꯔꯦꯕ ꯏꯃꯥ꯫" ꯃꯃꯥꯅ, "ꯊꯥꯖꯗꯣ ꯃꯁꯛ ꯃꯇꯧ ꯌꯥꯝ ꯐꯖꯩ, ꯃꯋꯥ ꯃꯄꯥꯎ ꯅꯨꯡꯁꯤ, ꯑꯩꯗꯤ ꯏꯃꯧꯕꯨ ꯑꯣꯏꯖꯅꯤꯡꯉꯦꯗ꯫" ꯀꯣꯔꯧꯅ, "ꯌꯥꯔꯦꯕ ꯏꯃꯥ꯫" ꯃꯃꯥꯅ, "ꯃꯇꯤꯛ ꯆꯥꯕ ꯃꯤ ꯑꯃ ꯑꯣꯏꯅꯕ ꯍꯣꯠꯅꯧ, ꯃꯇꯤꯛꯄꯨ ꯆꯥꯔꯕꯗꯤ ꯑꯄꯥꯝꯕ ꯂꯣꯏ ꯐꯪꯕꯅꯤ꯫" ꯀꯣꯔꯧꯅ, "ꯍꯣꯏ ꯏꯃꯥ, ꯑꯩꯁꯨ ꯃꯇꯤꯛ ꯆꯥꯕ ꯃꯤ ꯑꯃ ꯑꯣꯏꯅꯕ ꯀꯟꯅ ꯍꯣꯠꯅꯒꯦ ꯈꯜꯂꯤ꯫" ꯃꯃꯥꯅ, "ꯑꯗꯨꯅꯤ, ꯑꯗꯨꯅꯤ, ꯄꯨꯟꯁꯤꯗ ꯍꯣꯠꯅꯕ ꯂꯦꯞꯄ ꯌꯥꯗꯦ, ꯃꯇꯤꯛ ꯆꯥꯕ ꯃꯤ ꯑꯃ ꯑꯣꯏꯗꯕ ꯌꯥꯗꯦ꯫ ꯂꯥꯛꯑꯣ, ꯂꯥꯛꯑꯣ, ꯆꯥꯛ ꯂꯣꯏꯔꯦ, ꯆꯥꯛ ꯆꯥꯊꯣꯛꯂꯨꯔꯁꯤ꯫" ꯀꯣꯔꯧꯅ, "ꯍꯣꯏ ꯏꯃꯥ, ꯂꯥꯛꯂꯦ," ꯍꯥꯏꯔꯒ ꯀꯣꯔꯧ ꯆꯥꯛꯁꯪꯗ ꯆꯥꯛ ꯆꯥꯕ ꯆꯪꯈ꯭ꯔꯦ꯫ ꯑꯁꯣꯝꯗꯅ ꯊꯥꯖꯁꯨ ꯀꯣꯔꯧꯅ ꯅꯨꯡꯁꯤ ꯍꯥꯏꯔꯛꯄ ꯄꯨꯛꯅꯤꯡꯁꯦ ꯃꯊꯨꯝ ꯃꯔꯥꯡ ꯍꯧꯗꯨꯅ ꯃꯣꯃꯣꯟ ꯅꯣꯛꯇꯨꯅ ꯂꯩꯔꯤ꯫ ꯀꯣꯔꯧ ꯃꯁꯛ ꯃꯇꯧ ꯐꯖꯩ, ꯃꯕꯨꯛ ꯃꯄꯥꯎ ꯐꯩ꯫ ꯊꯥꯖꯅ ꯍꯦꯛ ꯄꯥꯝꯖꯕ ꯃꯤꯁꯛꯇꯣ ꯑꯣꯏ꯫ ꯊꯥꯖꯅ ꯑꯃꯨꯛꯁꯨ ꯈꯜꯂꯤ, ꯍꯤꯌꯥꯡꯊꯥꯡ ꯂꯥꯏꯔꯦꯝꯕꯤ ꯏꯃꯥꯗ ꯅꯤꯖꯔꯛꯄ ꯕꯣꯔꯗꯣ ꯄꯤꯕꯤꯔꯛꯂꯕ꯭ꯔꯥ ꯍꯥꯏꯗꯨꯅ꯫ ꯊꯥꯖ ꯌꯥꯝꯅ ꯍꯩꯁꯤꯡꯕꯤ ꯅꯨꯄꯤꯅꯤ, ꯃꯑꯣꯟ ꯃꯑꯣꯟ ꯈꯜꯂꯤ꯫ ꯍꯧꯖꯤꯛꯀꯥꯟꯁꯦ ꯅꯨꯄꯥ ꯑꯐꯕꯗꯤ ꯌꯥꯝꯅ ꯇꯥꯡꯕꯅꯤ, ꯃꯁꯛ ꯃꯇꯧ ꯐꯖꯕ ꯃꯤ ꯑꯃ ꯍꯦꯛꯇ ꯊꯦꯡꯅꯔꯒ ꯑꯐꯕ ꯃꯤ ꯑꯣꯏꯔꯝꯒꯅꯤ ꯍꯥꯏꯕ ꯂꯧꯕꯁꯨ ꯌꯥꯗꯦ꯫ ꯑꯗꯨꯅ ꯄꯨꯟꯁꯤꯒꯤ ꯇꯥꯡꯀꯛ ꯀꯌꯥꯗ ꯆꯥꯡꯌꯦꯡ ꯇꯧꯕ ꯃꯊꯧ ꯇꯥꯏ ꯍꯥꯏꯅ ꯈꯜꯂꯤ ꯊꯥꯖꯅ꯫ ꯅꯨꯄꯤ ꯑꯣꯏꯕꯤꯒꯤ ꯄꯨꯟꯁꯤꯗꯤ ꯌꯥꯝꯅ ꯂꯨꯕꯅꯤ꯫ ꯈꯣꯡꯐꯝ ꯑꯃ ꯁꯣꯏꯈꯤꯕꯗ ꯄꯨꯟꯁꯤꯁꯦ ꯂꯩꯈꯥ ꯇꯥꯗꯣꯏꯅꯤ꯫ ꯄꯨꯟꯁꯤꯒꯤ ꯆꯥꯅꯕ ꯈꯣꯡꯂꯣꯏ ꯊꯤꯕ ꯍꯥꯏꯕꯁꯤ ꯌꯥꯝꯅ ꯑꯔꯥꯏꯕ ꯅꯠꯇꯦ꯫ ꯅꯨꯄꯥꯗꯧꯅ ꯀꯣꯏꯆꯠ ꯆꯠꯇꯨꯅ ꯑꯐꯕ ꯅꯨꯄꯤ ꯊꯤꯕ ꯌꯥꯕꯁꯨ ꯅꯠꯇꯦ꯫ ꯅꯨꯄꯤꯗꯤ ꯂꯩꯔꯥꯡꯒꯤ ꯄꯨꯟꯁꯤꯅꯤ꯫ ꯄꯥꯏꯔꯛꯄ ꯈꯣꯏꯃꯨꯁꯤꯡꯒꯤ ꯃꯔꯛꯇ ꯆꯥꯅꯕ ꯑꯐꯕ ꯈꯣꯏꯃꯨꯗꯣ ꯈꯜꯍꯧꯕ ꯍꯥꯏꯕꯁꯦ ꯃꯈꯣꯏꯒꯤꯗꯤ ꯃꯊꯧꯅꯤ꯫ ꯂꯧꯅꯝ ꯍꯩꯕ ꯈꯣꯏꯃꯨ ꯑꯣꯏꯔꯝꯂꯒꯅ ꯄꯨꯟꯁꯤꯗꯣ ꯂꯩꯈꯥ ꯇꯥꯕ ꯅꯠꯇ꯭ꯔꯒ ꯄꯨꯟꯁꯤꯗꯣ ꯋꯥꯅ ꯂꯦꯟꯗꯣꯏꯅꯤ꯫ ꯑꯗꯨꯅ ꯄꯨꯟꯁꯤꯒꯤ ꯇꯥꯡꯀꯛ ꯀꯌꯥꯗ ꯌꯦꯡꯕ ꯇꯥꯔꯤ, ꯀꯣꯔꯧ ꯀꯔꯝꯕ ꯃꯤꯅꯣ ꯍꯥꯏꯕꯗꯣ꯫ ꯉꯁꯤꯒꯤꯗꯤ ꯏꯄꯤꯁꯣꯗ 2 ꯂꯣꯏꯖꯔꯦ꯫ ꯏꯄꯤꯁꯣꯗ 3 ꯑꯃꯨꯛ ꯊꯨꯅ ꯄꯨꯗꯨꯅ ꯂꯥꯛꯆꯒꯦ ꯃꯌꯥꯝꯒꯤꯗꯃꯛꯇ꯫ ꯃꯌꯥꯝꯅ ꯁꯕꯁꯀ꯭ꯔꯥꯏꯕ ꯑꯃꯗꯤ ꯕꯦꯜ ꯅꯣꯇꯤꯐꯤꯀꯦꯁꯟ ꯑꯥꯏꯀꯣꯟ ꯅꯝꯕꯤꯌꯨ꯫